ꯃꯤꯉꯣꯟꯗ ꯄꯜꯂꯕꯗ MLA ꯀꯣ ꯑꯩ ꯃꯐꯝꯗ ꯅꯣꯡꯂꯨꯛꯅ ꯑꯩꯅ ꯃꯉꯣꯟꯗꯗꯤ ꯑꯩ ꯍꯥꯏꯖꯅꯤꯡꯉꯤ ꯑꯗꯣ ꯃꯥꯁꯨ ꯈꯤꯇꯪ ꯃꯤꯠꯌꯦꯡ ꯆꯪꯕꯤꯌꯨ ꯑꯩ ꯍꯥꯏꯖꯅꯤꯡꯉꯦꯕꯀꯣ ꯑꯩꯒꯤ ꯃꯤꯡꯅꯅꯤ ꯒꯣꯄꯥꯜ ꯀꯧꯔꯤꯑꯕ ꯏꯁꯤꯡꯁꯦ ꯃꯃꯥꯡꯗ ꯊꯨꯝꯃꯝꯃꯤ ꯃꯃꯥꯡꯗꯒꯤ ꯑꯃꯨꯛ ꯍꯟꯗꯛꯀꯤꯁꯤꯅ ꯑꯃꯨꯛ ꯍꯦꯜꯂꯤ ꯊꯨꯝꯕꯁꯦ ꯑꯗꯨꯒ ꯏꯁꯤꯡꯁꯦ ꯑꯩꯈꯣꯏꯒꯤ ꯌꯨꯝꯁꯨ ꯆꯥꯡ ꯑꯃ ꯊꯨꯝꯅꯔꯦ ꯍꯥꯏꯗꯤ ꯄꯨꯈ꯭ꯔꯤꯁꯨ ꯊꯨꯝꯃꯦ ꯂꯝꯕꯤ ꯊꯣꯡꯁꯨ ꯊꯨꯝꯗꯅ ꯆꯠꯊꯣꯛ ꯆꯠꯁꯤꯟꯁꯨ ꯌꯥꯗ꯭ꯔꯤꯕꯀꯣ ꯑꯗꯨ ꯈꯥꯛ ꯃꯔꯥꯁꯤ ꯀꯩꯅꯣꯔ ꯑꯗꯨꯝ ꯆꯠꯂꯣ ꯀꯔꯤ ꯖꯤꯄꯤꯒꯤ ꯃꯅꯨꯡ ꯑꯁꯤꯁꯦ ꯑꯩꯈꯣꯏ ꯕꯥꯗ꯭ꯔꯤ ꯆꯟꯗ꯭ꯔꯄꯨꯔꯅꯤ ꯂꯝꯕꯤ ꯑꯁꯤ ꯑꯩꯈꯣꯏꯒꯤ ꯒꯥꯔꯤ ꯆꯪꯕꯗ ꯌꯥꯝꯅ ꯈꯨꯗꯣꯡꯊꯤꯕ ꯃꯐꯝꯅꯤ ꯈꯔ ꯂꯝꯕꯤꯁꯦ ꯐꯠꯇ꯭ꯔꯦ ꯍꯥꯏꯇꯥꯔꯦ ꯁꯣꯝ ꯅꯥꯀꯟꯗꯒꯤ ꯑꯩꯈꯣꯏ ꯂꯥꯛꯄꯅꯤ ꯆꯠꯄ ꯌꯥꯗꯕꯅ ꯑꯩꯈꯣꯏ ꯇ꯭ꯔꯦꯟꯒꯤ ꯂꯝꯕꯤꯁꯤꯗ ꯂꯥꯛꯄꯅꯤ ꯑꯗꯩ ꯒꯥꯔꯤ ꯃꯆꯥ ꯆꯪꯕ ꯌꯥꯗꯦ ꯃꯤ ꯐꯥꯎꯕꯗ ꯆꯠꯄꯗ ꯈꯤꯇꯪ ꯈꯔ ꯋꯥꯔꯦ ꯂꯝꯕꯤꯁꯦ ꯐꯤꯕꯝꯁꯦ ꯂꯝꯕꯤꯁꯤ ꯃꯇꯥꯡꯗ ꯀꯔꯤ ꯍꯥꯏꯕꯤꯅꯤꯡꯉꯤ ꯀꯔꯤ ꯄ꯭ꯔꯣꯄꯣꯖꯦꯜ ꯊꯥꯡꯒꯠꯅꯤꯡꯉꯤ ꯂꯝꯕꯤꯁꯤꯒꯤ ꯃꯇꯥꯡꯗ ꯍꯥꯏꯖꯅꯤꯡꯕꯗꯤ ꯑꯩꯅ ꯍꯥꯏꯖꯅꯤꯡꯕꯗꯤꯀꯣ ꯑꯉꯝꯕ ꯊꯥꯛꯇ ꯂꯦꯚꯦꯜꯗ ꯂꯩꯔꯤꯕ ꯃꯔꯤ ꯂꯩꯅꯕꯁꯤꯡ ꯃꯌꯥꯝ ꯌꯥꯔꯒꯗꯤ ꯃꯇꯦꯡ ꯈꯔ ꯇꯧꯕꯤꯔꯒ ꯑꯝꯇꯪ ꯂꯝꯕꯤꯁꯤꯒꯤ ꯃꯇꯥꯡꯗ ꯑꯝꯇꯪ ꯃꯤꯠꯌꯦꯡ ꯆꯪꯍꯟꯅꯤꯡꯉꯤ ꯑꯁꯨꯃꯥꯏꯅ ꯇꯧꯕ ꯂꯝꯕꯤꯁꯦ ꯃꯐꯝ ꯈꯨꯗꯤꯡꯃꯛꯇ ꯂꯩꯁꯤꯜꯂꯛꯇ꯭ꯔꯦ ꯑꯗꯣ ꯈꯪꯕ꯭ꯔꯥ ꯈꯨꯟꯇ ꯉꯥꯏꯔꯦ ꯍꯥꯏꯇꯥꯔꯦꯀꯣ ꯁꯨꯃꯥꯏꯅ ꯇꯧꯕ ꯂꯩꯔꯤꯁꯦ ꯁꯤ ꯑꯉꯥꯡꯁꯤꯡ ꯁ꯭ꯀꯨꯜ ꯇꯝꯕ ꯆꯠꯄ ꯑꯗꯨꯗꯒꯤꯗꯤ ꯒꯥꯔꯤ ꯆꯪꯉꯛꯄ ꯈꯣꯠꯂꯛꯄꯗ ꯌꯥꯝ ꯄ꯭ꯔꯣꯕ꯭ꯂꯦꯝ ꯑꯣꯏ ꯀꯝꯁꯦ ꯀꯝ ꯁ꯭ꯀꯨꯜ ꯁꯥꯇ꯭ꯔ ꯑꯩꯈꯣꯏ ꯈꯨꯟꯗ 10ꯔꯣꯝ ꯃꯊꯛꯇ ꯂꯩ ꯑꯗꯣ ꯒꯥꯔꯤꯁꯤ ꯆꯪꯉꯛꯄ ꯌꯥꯗꯕꯅꯤꯅ ꯑꯉꯥꯡꯁꯤꯡꯁꯦ ꯄꯣꯔ ꯄꯨꯅꯩ ꯁꯤꯒꯤ ꯂꯝꯕꯤꯁꯤꯗꯤ ꯌꯥꯝ ꯊꯤꯅ ꯌꯥꯗ꯭ꯔꯦ ꯁꯤꯒ ꯑꯩꯈꯣꯏꯁꯤ GP ꯋꯥꯔꯗ ꯃꯦꯝꯕꯔꯁꯨ ꯂꯩꯔꯤꯃꯤ ꯕꯥꯗ꯭ꯔꯤ ꯈꯨꯟꯁꯤꯒ ꯆꯟꯗ꯭ꯔꯄꯨꯔꯅꯤꯀꯣ ꯑꯗꯨꯒꯩꯗꯤ APꯁꯨ ꯂꯩꯔꯤꯃꯤ ꯑꯩꯈꯣꯏ ꯈꯨꯟꯁꯤꯒꯤ ꯃꯩꯇꯩꯗ ꯑꯣꯏꯔꯤꯃꯤ ꯑꯗꯨꯏꯁꯨ ꯁꯤ ꯀꯟꯗꯤꯁꯟꯁꯤ ꯁꯨꯝ ꯂꯩꯔꯤꯁꯤꯅꯤ ꯌꯥꯝꯅ ꯈꯨꯗꯣꯡ ꯄꯩꯁꯥ ꯈꯔ ꯆꯥꯗ꯭ꯔꯦ ꯈꯥꯏꯒꯠꯂꯦ ꯈꯥꯏꯒꯠꯀꯅꯤ ꯃꯈꯣꯏꯗ ꯁꯨꯝ ꯈꯔ ꯂꯩꯕꯥꯛ ꯑꯣꯏ ꯀꯔꯤ ꯑꯣꯏ ꯈꯔ ꯊꯣꯟꯖꯜꯂꯦ ꯊꯣꯜꯂꯒ ꯁꯤ ꯐꯤꯕꯝꯁꯤ ꯁꯨꯝ ꯂꯩꯔꯤꯁꯤ ꯇꯨꯛ ꯇꯥꯛ ꯇꯧꯔꯒ ꯍꯥꯏꯐꯦꯠ ꯀꯨꯏꯔꯦ ꯁꯤ ꯂꯩꯔꯤꯁꯤ ꯆꯍꯤ ꯀꯌꯥꯃꯨꯛ ꯁꯨꯔꯦ ꯑꯩꯈꯣꯏꯒꯤꯅꯦ ꯑꯩꯅ ꯍꯥꯏꯖꯅꯤꯡꯕꯗꯤ ꯑꯩꯈꯣꯏꯒꯤ ꯍꯧꯖꯤꯛ ꯆꯍꯤ ꯐꯝ ꯄꯨꯕꯤꯔꯤꯕ ꯑꯩꯈꯣꯏꯒꯤ ꯐꯤꯕꯝꯗꯒꯤ ꯃꯤꯉꯣꯟꯗ ꯁꯤ ꯄꯜꯂꯕꯗ ꯐꯤꯕꯝꯁꯤ ꯂꯩꯔꯤ MLA ꯀꯣ ꯑꯩ ꯃꯐꯝꯗ ꯅꯣꯡꯂꯨꯛꯅ ꯑꯩꯅ ꯃꯉꯣꯟꯗꯗꯤ ꯑꯩ ꯍꯥꯏꯖꯅꯤꯡꯉꯤ ꯑꯗꯣ ꯃꯥꯁꯨ ꯈꯤꯇꯪ ꯃꯤꯠꯌꯦꯡ ꯆꯪꯕꯤꯌꯨ ꯑꯩ ꯍꯥꯏꯖꯅꯤꯡꯉꯦꯕꯀꯣ ꯁꯌꯨꯝ ꯊꯨꯝꯃꯦ ꯁꯟꯁꯤꯡꯁꯦ ꯅꯨꯡꯉꯥꯏꯇꯦꯍꯦ ꯁꯟꯁꯤꯡꯁꯦ ꯏꯁꯤꯡꯗꯒꯤꯗꯤ ꯂꯩꯀꯪꯗ ꯊꯝꯅꯤꯡꯉꯤ ꯈꯥꯛ ꯃꯔꯥꯅꯤ ꯃꯐꯝ ꯑꯁꯤ स्कूल पूरा थुम में जात रहा स्कूल सिल हो रहा PSC नहीं सोम दिस ना थुम में करेंट दी लेट रहा करेंट ले रो
ꯍꯧꯖꯤꯛ ꯃꯩ ꯂꯩꯌꯦꯕ ꯗꯤꯄꯥꯔꯠꯃꯦꯟꯅ ꯃꯩꯒꯤ ꯂꯣꯏꯁꯤꯟꯒꯗꯕꯅꯤ ꯈꯤꯇꯪ ꯀꯩꯅꯣ ꯇꯧꯔꯗꯤ ꯐꯔꯛ ꯇꯥꯔꯅꯤ ꯑꯗꯨ ꯑꯁꯤꯒ ꯁꯨꯝ ꯊꯨꯝꯃꯤꯕꯁꯤꯅ ꯑꯁꯤ ꯃꯣꯏꯁꯦ ꯁꯨꯝ ꯁꯤꯒ ꯁꯨꯝ ꯂꯩꯔꯤꯕ ꯅꯠꯇ꯭ꯔꯒ ꯍꯣꯡꯈ꯭ꯔꯕ ꯃꯣꯏꯁꯦ ꯍꯧꯖꯤꯛꯀꯤ ꯑꯣꯏꯅꯗꯤ ꯑꯁꯣꯝꯗ ꯂꯩꯔꯦꯕ ꯑꯩꯈꯣꯏ ꯈꯨꯟꯒꯤ ꯄꯦꯁꯤꯅꯤꯀꯣ ꯌꯥꯗ꯭ꯔꯦ ꯀꯔꯤꯝ ꯌꯥꯗ꯭ꯔꯦ ꯊꯥꯕ ꯌꯥꯗ꯭ꯔꯦ ꯆꯤꯡꯁꯤꯟ ꯊꯝꯈ꯭ꯔꯦ ꯃꯐꯝꯁꯤ ꯂꯣꯏꯔꯦ ꯌꯥꯝ ꯆꯠ ꯁꯤꯗꯤ ꯆꯠꯈ꯭ꯔꯗꯤꯀꯣ ꯏꯁꯤꯡ ꯊꯣꯛꯑꯕ ꯑꯁꯤꯒ ꯆꯠꯂꯗꯤ ꯏꯁꯤꯡꯅ ꯊꯜꯂꯅꯤ ꯑꯩꯈꯣꯏꯁꯦ ꯂꯨꯞꯄ ꯇꯥꯔꯦ ꯂꯝꯕꯤꯅꯦꯕꯀꯣ ꯂꯝꯕꯤꯅꯤ ꯌꯥꯝ ꯁꯥꯡ ꯆꯠꯂꯨꯔꯅꯣ ꯑꯁꯤꯗꯒꯤ ꯁꯣꯏꯕ ꯌꯧꯋꯦ ꯁꯤ ꯌꯧꯋꯦ ꯁꯤ ꯌꯧꯕꯅꯤ ꯂꯣꯏ ꯊꯨꯝꯃꯤꯅꯤ ꯑꯁꯤꯒꯤ ꯃꯩꯁꯤꯗꯤ ꯁꯤꯗꯤ ꯂꯩꯔꯝꯃꯔꯣꯏ ꯃꯩ ꯂꯩꯔꯝꯃꯔꯣꯏ ꯁꯤꯗꯤ ꯑꯁꯤꯗꯤ ꯃꯩ ꯂꯩꯇ꯭ꯔꯦ ꯍꯣꯏ ꯁꯤ ꯌꯧꯔꯦꯕ ꯑꯁꯤꯗꯤ ꯃꯩ ꯂꯩꯇ꯭ꯔꯦ ꯊꯨꯝꯃꯦ ꯐꯖꯅ ꯊꯨꯝꯃꯦ ꯌꯨꯝ ꯀꯌꯥꯃꯨꯛꯇꯤ ꯊꯨꯝꯈ꯭ꯔꯦ ꯌꯥꯡꯈꯩ ꯃꯊꯛꯇ ꯊꯨꯝ ꯌꯥꯡꯈꯩ ꯃꯊꯛ ꯊꯨꯝꯃꯦꯕ ꯑꯁꯣꯝ ꯁꯥꯏꯗꯗꯤ ꯊꯨꯝꯕ ꯑꯁꯣꯝ ꯁꯥꯏꯗꯗꯤ ꯊꯨꯝꯗꯕ ꯌꯥꯎꯋꯦ ꯑꯁꯣꯝꯗꯁꯨ ꯌꯥꯝ ꯊꯨꯝꯅꯔꯦ ꯃꯌꯥꯡꯁꯤꯡ ꯏꯁꯤꯡꯁꯤꯗ ꯁꯨꯡꯆꯦꯟ ꯍꯦꯛ ꯆꯦꯟꯗ꯭ꯔꯦ ꯐꯤꯕꯝ ꯌꯥꯝꯅ ꯐꯠꯇ꯭ꯔꯦ ꯍꯨꯏꯁ ꯂꯨꯗꯧ ꯃꯥꯜꯂꯤ ꯍꯦ ꯇꯧꯔꯤꯁꯤꯅꯤꯅꯦ ꯏꯕꯨꯡꯉꯣ ꯀꯩ ꯁꯪꯒꯣꯏꯗꯩ ꯂꯨꯀꯣꯏꯗꯩ ꯇꯧꯔꯤꯁꯦ ꯕꯤꯔꯥꯗꯤ ꯒ꯭ꯌꯥꯟ ꯑꯃ ꯇꯥꯗꯦ ꯀꯞꯄꯒ ꯂꯥꯎꯕꯒ ꯈꯣꯟꯐꯥꯎ ꯇꯥꯗꯦ ꯅꯨꯡꯉꯥꯏꯐꯝ ꯈꯪꯗꯦ ꯂꯩꯔꯤꯕ ꯍꯥꯏꯗꯨꯅꯤ ꯏꯕꯨꯡꯉꯣ ꯅꯣꯏꯅ ꯐꯅꯕ ꯁꯤꯟꯕꯤꯔꯣ ꯏꯅꯦ ꯊꯣꯛꯄꯗ ꯂꯩꯕꯣꯛ ꯊꯣꯛꯄꯗ ꯐꯅꯕ ꯍꯣꯠꯅꯕꯤꯔꯣ ꯁꯅꯥꯎ ꯀꯩꯗꯧꯅꯤ ꯑꯩꯗꯤ ꯏꯆꯥ ꯅꯨꯄꯥꯁꯨ ꯌꯥꯎꯖꯗꯦ ꯅꯨꯄꯤ ꯑꯃꯇꯪ ꯌꯥꯎꯏ ꯀꯧꯗꯅ ꯂꯥꯛꯏꯅꯤ ꯏꯁꯤꯡ ꯆꯥꯎꯔꯤ ꯍꯥꯏꯗꯅ ꯌꯨꯝꯒꯤ ꯃꯤꯁꯨ ꯂꯩꯈꯤꯗ꯭ꯔꯦ ꯍꯧꯖꯤꯛ ꯑꯩ ꯏꯊꯣꯛꯇꯅꯤ ꯂꯩꯔꯤꯁꯦ ꯑꯃꯣꯏꯗ
ꯃꯄꯥꯟꯗ ꯂꯩꯈꯤ 그만 통 갖고 시티 가만히 또 이보는 또 위로. 라주 하요네 좀 하이브다 이보는 좀 하이브 계속 가야 되겠다. 좀 하이브 하이닝으로 좀 하이브. 내가 선을 떠오네 그리 하요 뭐 때문에 알고 너희 큰 거리네 너희 나한